ꯂꯩꯔꯤꯕ ꯐꯣꯇꯣ ꯐ꯭ꯔꯦꯝꯁꯦ ꯑꯩꯈꯣꯏ ꯂꯨꯍꯣꯡꯕ ꯃꯇꯝꯗ ꯑꯩꯅ ꯍꯥꯏꯗꯤ ꯃꯌꯥꯝ ꯉꯁꯤꯗꯤ ꯑꯩꯅ ꯄꯥꯎ ꯅꯨꯡꯉꯥꯏꯕ ꯄꯨꯔꯒ ꯂꯥꯛꯑꯦ ꯑꯩꯈꯣꯏ ꯒꯦꯝ ꯁꯥꯟꯅꯔꯒ ꯑꯩꯈꯣꯏꯅ ꯄꯩꯁꯥ ꯇꯥꯟꯗꯣꯏꯅꯦꯕ ꯄꯣꯀꯔꯒꯨꯝꯕ ꯀ꯭ꯔꯤꯀꯦꯠ ꯋꯥꯔꯜ ꯆꯦꯝꯄꯤꯌꯟꯁꯤꯞꯀꯨꯝꯕ ꯑꯁꯤꯒꯨꯝꯕ ꯃꯌꯥꯝ ꯒꯦꯝ ꯁꯥꯟꯅꯔꯒ ꯑꯩꯈꯣꯏꯅ ꯄꯩꯁꯥ ꯇꯥꯟꯕ ꯌꯥꯏ ꯁꯤꯒꯤ ꯑꯩꯅ ꯍꯥꯏꯗꯣꯔꯤꯕꯁꯦ ꯑꯩꯈꯣꯏ ꯏꯟꯗꯤꯌꯥꯗ 3 ꯀꯔꯣꯔ ꯍꯦꯟꯅ ꯃꯤ ꯁꯥꯟꯅꯩꯌꯦꯕ ꯑꯗꯨꯒꯤ ꯃꯊꯛꯇꯁꯨ ꯀꯔꯣꯔ ꯆꯨꯝꯗ ꯐꯝꯅ ꯇꯥꯜꯂꯦꯕ ꯑꯗꯣ ꯑꯩꯈꯣꯏ ꯀꯔꯣꯔꯃꯛꯇꯤ ꯇꯥꯟꯗ꯭ꯔꯒꯁꯨ ꯑꯗꯨꯝ ꯄꯩꯁꯥ ꯈꯔꯗꯤ ꯑꯗꯨꯝ ꯇꯥꯟꯕ ꯌꯥꯏꯗꯅ ꯑꯗꯨꯒꯤꯗꯃꯛꯇꯅꯤ ꯑꯗꯣ ꯑꯩꯅ ꯍꯥꯏꯔꯤꯕ ꯑꯦꯞꯁꯤꯒꯤ ꯃꯃꯤꯡ ꯋꯤꯟꯖꯣ ꯀꯧꯏ ꯋꯤꯟꯖꯣ ꯑꯦꯞꯁꯦ ꯗꯥꯎꯟꯂꯣꯗ ꯇꯧꯔꯒ ꯑꯗꯨꯒꯤ ꯃꯅꯨꯡꯗ 70+ ꯒꯦꯝ ꯌꯥꯎꯏ ꯑꯗꯨꯒ ꯅꯪꯅ ꯁꯥꯟꯅꯅꯤꯡꯕ ꯑꯃ ꯁꯥꯟꯅꯔꯒ ꯑꯗꯨꯒ ꯐꯪꯉꯛꯄ ꯄꯩꯁꯥꯗꯣ ꯅꯪꯅ ꯅꯪꯒꯤ ꯕꯦꯡꯛ ꯑꯦꯀꯥꯎꯟꯗ ꯅꯠꯇ꯭ꯔꯒ UPI ꯅꯠꯇ꯭ꯔꯒ ꯄꯦꯇꯤꯑꯦꯝꯗ ꯅꯪ ꯇ꯭ꯔꯥꯟꯁꯐꯔ ꯇꯧꯁꯟꯕ ꯌꯥꯏ ꯂꯤꯗꯔ ꯕꯣꯔꯗꯁꯨ ꯑꯦꯚꯦꯂꯦꯕꯜ ꯑꯣꯏꯕ ꯑꯗꯨꯒ 5 ꯂꯥꯈꯃꯨꯛ ꯇꯥꯟꯕ ꯌꯥꯏꯑꯕ ꯑꯗꯣ ꯑꯩꯒꯤ ꯚꯤꯗꯤꯑꯣꯁꯤꯒꯤ ꯗꯤꯁꯀ꯭ꯔꯤꯞꯁꯟꯗ ꯑꯩ ꯃꯥꯒꯤ ꯂꯤꯡꯛꯇꯣ ꯍꯥꯞꯆꯔꯝꯒꯦ ꯑꯗꯨꯒ ꯃꯌꯥꯝꯅ ꯆꯪꯉꯒ ꯀꯔꯤꯒꯨꯝꯕ ꯗꯥꯎꯟꯂꯣꯗ ꯇꯧꯕ ꯇꯥꯔꯒꯗꯤ ꯑꯍꯥꯟꯕꯗ 50 ꯔꯨꯄꯤꯁ ꯕꯣꯅꯁ ꯐꯪꯒꯅꯤ ꯑꯍꯥꯟꯕ ꯄꯩꯁꯥ ꯑꯦꯗ ꯇꯧꯕ ꯃꯇꯝꯗ 100% ꯀꯦꯁꯕꯦꯛ ꯐꯪꯒꯅꯤꯕ ꯍꯥꯏꯕꯗꯤꯀꯣ ꯑꯩꯈꯣꯏꯅ 100 ꯔꯨꯄꯤꯁ ꯇꯧꯔꯒ 200 ꯔꯨꯄꯤꯁꯀꯤ ꯒꯦꯝ ꯁꯥꯟꯅꯕ ꯐꯪꯒꯅꯤꯕ ꯑꯩꯒꯤ ꯒꯦꯝꯁꯦ ꯁꯥꯟꯅꯕ ꯍꯧꯔꯦ ꯃꯌꯥꯝ ꯄꯩꯁꯥꯁꯨ ꯇꯥꯜꯂꯦ ꯑꯗꯣ ꯃꯌꯥꯝꯁꯨ ꯄꯩꯁꯥ ꯇꯥꯜꯂꯣ ꯑꯗꯨ ꯀꯅꯥ ꯈꯪꯅꯤ ꯑꯩꯒꯤ ꯑꯣꯄꯣꯅꯦꯟ ꯑꯣꯏꯕꯁꯨ ꯑꯗꯨꯒ ꯑꯩꯈꯣꯏ ꯀꯤꯛ ꯇꯧꯅꯔꯒ ꯒꯦꯝꯁꯦ ꯉꯝꯗꯣꯏꯅꯦꯕ ꯑꯗꯣ ꯀꯅꯥ ꯀꯥꯎꯅꯕ ꯍꯦꯟꯕ ꯌꯦꯡꯅꯔꯁꯤ ꯁꯤ ꯑꯩꯈꯣꯏ ꯐꯣꯇꯣꯒꯤ ꯂꯨꯍꯣꯡꯕꯒꯤ ꯍꯥꯞꯀꯅꯤ ꯍꯥꯏꯅ ꯇꯧꯈꯤꯕꯅꯦ ꯑꯗꯣ ꯅꯍꯥꯟꯁꯦ ꯁꯤꯒꯤꯁꯦ ꯑꯅꯧꯕ ꯆꯤꯡꯊꯣꯔꯒ ꯍꯥꯞꯄꯅꯦꯕꯀꯣ ꯑꯗꯣ ꯑꯁꯤꯉꯩꯁꯦ ꯌꯦꯡꯉꯣ ꯄꯤꯛꯇꯅ ꯇꯧꯔꯤꯁꯦ ꯌꯦꯡꯉꯣ ꯇꯧꯔꯤꯁꯦ ꯁꯨꯝ ꯄꯤꯛꯇꯅ ꯑꯗꯣ ꯍꯧꯖꯤꯛ ꯈꯔ ꯆꯥꯎꯕ ꯑꯃ ꯆꯤꯡꯊꯣꯔꯛꯑꯣ ꯍꯥꯏꯅ ꯍꯥꯏꯒꯤ ꯍꯧꯖꯤꯛ ꯁꯤꯒꯤ ꯍꯥꯞꯇ꯭ꯔꯤ ꯑꯗꯣ ꯁꯤꯒꯤ ꯍꯥꯞꯇ꯭ꯔꯤ ꯍꯧꯖꯤꯛ ꯍꯥꯞꯇꯣꯏꯁꯦ ꯑꯗꯒꯤ ꯃꯣꯏ ꯑꯍꯨꯝꯈꯛꯁꯦ ꯁꯤꯁꯨ ꯑꯅꯧꯕ ꯍꯥꯞꯀꯗꯕꯅꯦꯕꯀꯣ ꯑꯗꯨꯒ ꯀꯩꯀꯩ ꯀꯃꯥꯏꯅ ꯍꯥꯞꯄ ꯈꯣꯠꯄꯗꯣ ꯑꯩ ꯃꯌꯥꯝꯗ ꯎꯠꯂꯛꯑꯒꯦ ꯀꯃꯥꯏꯅ ꯇꯧꯕꯗꯣ ꯍꯣꯔꯦꯟ ꯑꯗꯨꯒꯤ ꯁꯤꯗꯁꯨ ꯌꯦꯡꯉꯣ ꯁꯤꯗ ꯌꯦꯡꯉꯣ ꯐꯣꯇꯣꯉꯩꯗꯣ ꯑꯩꯅ ꯁꯤꯗ ꯊꯝꯕꯅꯦ ꯁꯤꯁꯦ ꯅꯍꯥꯟ ꯍꯥꯏꯕꯗꯤ ꯅꯍꯥꯟꯁꯦ ꯉꯔꯥꯡꯁꯦ ꯂꯥꯛꯄꯅꯦꯕꯀꯣ ꯐꯣꯇꯣꯁꯦ ꯃꯃꯥꯡꯗꯁꯨ ꯈꯔ ꯑꯃ ꯂꯥꯛꯑꯦ ꯑꯗꯨꯁꯨ ꯌꯦꯡꯍꯜꯂꯛꯀꯦ ꯑꯗꯣ ꯍꯧꯖꯤꯛ ꯊꯦꯠꯀꯗꯕ ꯐꯣꯇꯣꯁꯦ ꯁꯤꯗ ꯂꯩꯔꯦꯕꯀꯣ ꯁꯣꯝꯗ ꯑꯣꯏꯅ ꯄꯨꯔꯒ ꯂꯥꯛꯑꯒꯦ ꯁꯤ ꯃꯈꯥꯗ ꯑꯣꯏꯅ ꯌꯦꯡꯉꯁꯤꯕꯀꯣ ꯁꯤꯗ ꯆꯤꯡꯗꯣꯔꯍꯜꯂꯛꯄꯅꯦꯕꯀꯣ ꯐꯣꯇꯣꯁꯦ ꯁꯤ ꯄꯨꯝꯅꯃꯛꯁꯦ ꯁꯤ ꯑꯩꯈꯣꯏ ꯕꯦꯝꯕꯦꯝꯒꯤꯁꯨ ꯆꯤꯡꯗꯣꯛꯍꯜꯂꯛꯄꯅꯤ ꯍꯧꯖꯤꯛ ꯑꯆꯧꯕꯗ ꯊꯦꯠꯇꯣꯏꯁꯦ ꯁꯤ ꯐꯣꯇꯣꯁꯤꯃꯒ ꯑꯩꯈꯣꯏꯅ ꯌꯥꯗ꯭ꯔꯤꯅꯦ ꯁꯤ ꯐꯣꯇꯣꯁꯤꯃꯒ ꯑꯗꯨꯒ ꯁꯤ ꯐꯣꯇꯣꯁꯤꯃꯒ ꯁꯤ ꯑꯣꯏꯅ ꯑꯩꯅ ꯍꯥꯏꯈꯤꯕꯗꯤ ꯑꯇꯣꯞꯄꯅꯦꯕꯀꯣ ꯑꯗꯣ ꯃꯣꯏꯅ ꯑꯇꯣꯞꯄ ꯑꯣꯏꯅ ꯆꯤꯡꯊꯣꯛꯑꯒ ꯄꯤꯔꯛꯑꯦ ꯑꯗꯣ ꯐꯔꯦ ꯁꯤ ꯑꯅꯤꯁꯤ ꯑꯣꯏꯅ ꯊꯦꯠꯂꯒꯦ ꯍꯧꯖꯤꯛꯁꯤꯗ ꯃꯔꯛꯇ ꯑꯃ ꯂꯩꯈ꯭ꯔꯕꯅꯤꯅ ꯑꯗꯨꯅ ꯁꯤ ꯑꯅꯤꯁꯦ ꯍꯧꯖꯤꯛ ꯊꯦꯠꯂꯅꯦꯕꯀꯣ ꯑꯗꯒꯤ ꯁꯤꯅ ꯀꯩꯅꯣ ꯕꯦꯝꯕꯦꯝꯒꯤ ꯑꯗꯩ ꯑꯩꯒꯤ ꯍꯧꯖꯤꯛ ꯑꯩꯅ ꯊꯦꯠꯀꯗꯕꯁꯦ ꯁꯤꯁꯨ ꯊꯦꯠꯀꯗꯕꯅꯤ ꯁꯤꯗꯤ ꯅꯠꯇꯦ ꯁꯤꯁꯨ ꯊꯦꯠꯀꯗꯕꯅꯤ ꯁꯤꯅ ꯈꯔ ꯆꯥꯎꯔꯦ ꯃꯃꯥꯡꯒꯤꯗꯣ ꯁꯤꯃꯨꯛꯇꯪ ꯄꯤꯛꯅ ꯆꯤꯡꯊꯣꯔꯛꯄꯗꯣ ꯍꯧꯖꯤꯛ ꯑꯃꯨꯛ ꯁꯤꯃꯨꯛ ꯆꯥꯎꯅ ꯆꯤꯡꯊꯣꯛꯍꯜꯂꯤꯅꯦꯕꯀꯣ ꯑꯗꯣ ꯁꯤꯁꯦ ꯑꯩꯅ ꯆꯥꯎꯅ ꯆꯤꯡꯊꯣꯛꯍꯟꯅꯤꯡꯕꯗꯣ ꯁꯤꯁꯦ ꯆꯥꯎꯅ ꯆꯤꯡꯊꯣꯔꯛꯇ꯭ꯔꯦꯕꯀꯣ ꯑꯗꯣ ꯃꯈꯨꯠꯁꯦ ꯌꯦꯡꯉꯛꯀꯅꯨ ꯃꯧꯒꯤ ꯃꯈꯨꯠꯅꯤꯅ ꯈꯔꯗꯤ ꯊꯤꯔꯕꯅꯤ ꯑꯗꯣ ꯑꯗꯒꯤ ꯊꯦꯠꯂꯝꯕꯗꯨꯁꯨ ꯑꯩꯅ ꯂꯧꯊꯣꯛꯑꯦ ꯀꯩꯒꯤꯅꯣ ꯍꯥꯏꯗ ꯃꯈꯣꯏꯒꯤ ꯃꯥꯒꯤ ꯋꯥꯏꯠ ꯀꯂꯔꯒꯤ ꯕꯣꯔꯗꯔ ꯍꯥꯞꯄꯁꯦ ꯐꯖꯗꯦ ꯃꯌꯥꯝ ꯁꯤꯒꯤ ꯐ꯭ꯔꯦꯝꯁꯦ ꯃꯌꯥꯝꯅ ꯀꯗꯥꯏꯗꯒꯤ ꯂꯧꯔꯤꯅꯣ ꯍꯪꯉꯒꯗꯤ ꯁꯦ ꯑꯩꯅ ꯐ꯭ꯂꯤꯞꯀꯥꯔꯠꯇꯒꯤ ꯂꯧꯈꯤꯕꯅꯤ ꯀꯨꯏꯔꯦꯕ ꯂꯧꯈꯤꯕꯀꯣ ꯑꯗꯨꯅ ꯃꯥꯒꯤ ꯀꯩꯅꯣꯁꯦ ꯃꯥꯒꯤ ꯂꯤꯡꯛꯁꯦ ꯐꯪꯉꯒꯗꯤ ꯍꯥꯄꯝꯃꯒꯦ ꯐꯪꯗ꯭ꯔꯒꯗꯤ ꯍꯥꯄꯝꯃꯔꯣꯏꯒꯦ ꯃꯌꯥꯝ ꯑꯩꯁꯦ ꯋꯥ ꯌꯥꯝꯅꯗꯤ ꯉꯥꯡꯉꯦꯕꯀꯣ ꯑꯗꯣ ꯋꯥ ꯉꯥꯡꯅ ꯑꯃꯈꯛ ꯑꯃꯨꯛ ꯉꯥꯡꯒꯦ ꯀꯩꯒꯤꯅꯣ ꯍꯥꯏꯕꯗ ꯀꯅꯥ ꯑꯩꯒꯤ ꯂꯨꯍꯣꯡꯕꯒꯤ ꯋꯦꯗꯤꯡ ꯐꯣꯇꯣꯁ ꯑꯦꯜꯕꯝ ꯌꯦꯡꯅꯤꯡꯉꯒꯗꯤ ꯀꯣꯃꯦꯟꯇ ꯍꯥꯏꯕꯤꯔꯛꯑꯣ ꯌꯦꯡꯅꯤꯡꯉꯤ ꯍꯥꯏꯔꯛꯄ ꯃꯤꯁꯦ 20 ꯁꯨꯕ ꯇꯥꯔꯒꯗꯤ ꯑꯗꯨꯒ ꯑꯩ ꯅꯦꯛꯁ ꯚꯤꯗꯤꯑꯣꯗ ꯁꯣꯏꯗꯅꯃꯛꯀꯤ ꯑꯗꯨ ꯄꯨꯔꯛꯑꯒꯦ ꯑꯩ ꯍꯧꯖꯤꯛ ꯂꯣꯏꯔꯦ ꯁꯤ ꯄꯨꯝꯅꯃꯛꯁꯦ ꯍꯥꯞꯄ ꯑꯗꯣ ꯍꯧꯖꯤꯛ ꯊꯦꯠꯂꯅꯤ ꯍꯧꯖꯤꯛ ꯁꯤꯉꯩꯁꯦ ꯐꯖꯅ ꯁꯦꯡꯗꯣꯛꯑꯒꯦ ꯍꯥꯟꯅꯀꯣ ꯑꯩꯁꯦ ꯌꯥꯝ ꯇꯟꯅ ꯁꯦꯡꯕ माले स्वाई मतांगजिगा अदो सिदैसिदा वालदा थेलिबा स्टिकरसिसु फ्लिपकार्टगी लौबनी अदुगा सिगा साइडता यालिबा मेक्रमना साबसे कनागुंबना सानिंगबा हैनिंगबा यावरगदी अदुसु कमेंट हाइबिरमो अइना साजबनी अदो हाइदि तमनिंगबा यावरगदी अइ वीडियोदा अदुम साबा खोटपदा वीडियोदा हापअगेबको अदो यावद्रगदी हापअरगे अदुनी अदो सिदा फोटो ngैसे अइना कइनो तौरेबा थेलगा सजाइ अदुम याम अइना थेलिबा फोटो मोंगसे कमाय तौई सिसु हाइबिरमो अलोइरे हुजिक कमाय तौई फसरे अदुगा मैमसे आई इंगांग ओरिंगेगी फोटोनी सिसे अइना पिंगेगी याम पिंगेगी फोटोनी अदो सिदा लेरे अखोय ममागा अखोय मामचौ मचानुपी मरुकोकपसे अइनेबको
ꯑꯗꯣ ꯁꯤ ꯐꯣꯇꯣꯁꯦ ꯊꯥꯏꯅꯒꯤ ꯐꯣꯇꯣꯅꯤꯅ ꯌꯦꯡꯍꯜꯂꯤꯁꯦ ꯑꯗꯣ ꯂꯩꯁꯥꯕꯤ ꯑꯣꯏꯔꯤꯉꯩ ꯐꯣꯇꯣ ꯌꯦꯡꯅꯤꯡꯉꯁꯨ ꯑꯗꯨꯁꯨ ꯍꯥꯏꯔꯛꯑꯣ ꯃꯌꯥꯝ ꯑꯗꯣ ꯁꯤꯗ ꯃꯃꯥꯒ ꯑꯩꯒ ꯂꯩꯔꯦ ꯑꯗꯣ ꯁꯤꯗ ꯂꯩꯔꯦ ꯆꯤꯆꯦꯒ ꯑꯩꯒ ꯌꯥꯝꯕꯣꯛꯅ ꯀꯩꯅꯣ ꯖꯣꯡꯆꯥꯛꯈꯣ ꯍꯥꯏꯅ ꯀꯧꯔꯦꯕꯀꯣ ꯑꯩꯁꯦ ꯑꯗꯨꯒ ꯑꯩ ꯖꯣꯡꯆꯥꯛ ꯈꯣꯛꯄ ꯆꯠꯂꯦ ꯑꯗꯣ ꯑꯩꯅ ꯃꯌꯥꯝ ꯆꯦꯈꯣꯏꯅꯤ ꯆꯦꯡꯒꯨꯝ ꯃꯌꯥꯝ ꯑꯩꯅ ꯁꯤ ꯄꯨꯝꯅꯃꯛ ꯆꯦꯈꯣꯛꯑꯒ ꯑꯗꯨꯒꯒꯤ ꯑꯩꯈꯣꯏ ꯀꯩꯅꯣ ꯇꯧꯗꯣꯏꯅꯦꯕ ꯃꯔꯨꯁꯦ ꯑꯩꯈꯣꯏꯒꯤ ꯀꯪꯍꯜꯂꯒ ꯑꯗꯨꯒ ꯆꯍꯤ ꯑꯃꯃꯨꯛ ꯆꯥꯅꯕꯩ ꯊꯝꯗꯣꯏꯅꯦꯕ ꯑꯗꯨꯒꯤꯗꯃꯛꯇ ꯃꯔꯨꯁꯦ ꯈꯣꯏꯅꯤ ꯃꯌꯥꯝꯁꯦ ꯌꯦꯡꯉꯣ ꯁꯤ ꯑꯇꯩꯁꯨ ꯈꯣꯛꯅ ꯂꯣꯏꯈ꯭ꯔꯕꯅꯦꯕꯀꯣ ꯑꯗꯨꯒ ꯁꯤꯗ ꯂꯩꯔꯦ ꯑꯩꯈꯣꯏꯒꯤ ꯈꯥꯃꯦꯟ ꯑꯁꯤꯟꯕꯤ ꯑꯩꯈꯣꯏ ꯖꯨꯝꯗ ꯄꯥꯟꯕꯅꯤ ꯑꯃꯨꯛꯁꯦ ꯂꯣꯏꯔꯛꯄꯗ ꯑꯩꯈꯣꯏ ꯅꯦꯅꯦ ꯍꯣꯏ ꯂꯥꯛꯑꯦꯕꯀꯣ ꯑꯩꯈꯣꯏ ꯊꯪꯅꯕꯗ ꯂꯩ ꯅꯦꯅꯦ ꯍꯣꯏ ꯑꯗꯣ ꯃꯣꯏ ꯂꯥꯛꯑꯒ ꯑꯩꯈꯣꯏ ꯁꯤꯡꯖꯨ ꯆꯥꯃꯤꯟꯅꯗꯣꯏꯅꯤ ꯆꯥꯗꯣꯔꯤ ꯃꯇꯥꯡꯗ ꯋꯥꯂꯦ ꯍꯥꯎꯅ ꯃꯥꯜꯂꯤ ꯎꯕꯗꯤ ꯅꯨꯡꯊꯤꯟꯒꯤ ꯆꯥꯏꯅꯤꯅꯦ ꯁꯤꯅꯗꯤ ꯌꯥꯝꯅꯗꯤ ꯍꯥꯎꯈ꯭ꯔꯦ ꯑꯩꯈꯣꯏꯒꯤ ꯁꯤꯡꯖꯨꯗ सिगा लेरे चोरकी मचा दे सिगाना लेरे चोंगो सिगा चोंगो चोंगोने अचो बनी सिसेना असिगाना कइरो खंग्रे असिसे ममिन बिको खंग्रे तो टोरा टोरा हाय माने आदा इ टोरा हाय नै ꯁꯤꯁꯦ ꯑꯩꯈꯣꯏꯒꯤ ꯁꯤꯜꯆꯔꯗ ꯆꯍꯤ ꯈꯨꯗꯤꯡꯒꯤ ꯇꯧꯕ ꯒꯥꯟꯙꯤ ꯃꯦꯂꯥꯅꯤ ꯍꯟꯗꯛꯀꯤꯁꯤꯅ ꯒꯥꯟꯙꯤ ꯃꯦꯂꯥ ꯑꯣꯏꯔꯁꯨ ꯃꯆꯥꯅꯦꯕꯀꯣ ꯑꯗꯣ ꯁꯦ ꯀꯩꯅꯣ ꯇꯧꯔꯦ ꯁꯤꯒꯩꯁꯤꯒ ꯐꯪꯗꯕ ꯄꯣꯠ ꯂꯩꯇꯦ ꯄꯣꯠ ꯃꯌꯥꯝ ꯑꯃ ꯁꯤꯗ ꯌꯣꯜꯂꯦꯕ ꯑꯗꯣ ꯍꯧꯖꯤꯛ ꯆꯍꯤ ꯆꯍꯤꯒꯤ ꯇꯧꯋꯤ ꯑꯗꯣ ꯃꯌꯥꯝ ꯈꯪꯗꯕꯉꯩ ꯃꯦꯂꯥ ꯍꯧꯔꯦ ꯑꯗꯣ ꯃꯌꯥꯝ ꯂꯥꯛꯄ ꯌꯥꯔꯅꯤ ꯀꯣꯏꯕ ꯈꯣꯠꯄꯒꯤ ꯈ꯭ꯋꯥꯏ ꯀꯨꯏꯔꯦ ꯍꯧꯕꯁꯦ ꯑꯗꯣ ꯂꯣꯏꯕꯁꯤꯕꯨꯗꯤ ꯈꯔ ꯃꯇꯝ ꯋꯥꯠꯂꯤꯅ ꯍꯥꯏ ꯗꯦꯠ 26 ꯑꯗꯨꯃꯥꯏꯅꯐꯧ ꯂꯩ ꯍꯥꯏꯅ ꯇꯥꯏ ꯑꯗꯣ ꯃꯌꯥꯝ ꯀꯅꯥ ꯀꯅꯥ ꯀꯣꯏꯅꯤ ꯀꯣꯏꯕ ꯂꯥꯛꯅꯔꯣ